ओक थोंगे तौबने अदो ओक से सिदा लेरे ओक से अना हाना ब्लैक पेपर गा थुमगा ट्रोगा खरा तैरा थंबने मिनिट मंगामुक अदुदी ना बटर नि को से बटर अदो बटर सिदा हजि कइनो से चनम से हाना ngौरगे ऐसे सिंग सुमाइना अटेकपसे खरा ngौरगा हापनिंगबनेबा अदु सिंग से लैरमदरे अदुना होरेन सिंग अखोय पाउडर सेम लैए अदु ओइना हापजरगे हजि लैबा सतुरसु नोंग याम कन्ना तारेबा मपानदा अदुगे फरक तारेना होरेन पाउडर दोइना हापने ngasiदि सिंग से ब्राउन साजिलेना सि लौदरगे मुस्ता ओक्से सि बटर लैबसिदा अदु ngौजिलगे यादे ना बाजा सी खिदंग काजिलप तौबांगै ngौदोइने ऐसे मचू खरा लाए अदुना सी कइनोने oyster sauce tablespoon ani दुगा सिना soya sauce to tablespoon ani aruga cham ऐसे vinegar laite bako aduna champra oina hapjarage asai gi chanam angobado didune aduga sisina kainone sing powder sina khoi spoon ama phade horen ayam thumba pamde bako aduna khidang ka toina hapjarage aduga black pepper khidang ga hapke इसिंग माई से सासी लेवल से हापगे अदुगा ऐसे जगह मखुम कुपसिलगा से 50 मिनट 60 मिनट पुंग मई चांग थमदोइनेबको अदुदी होरेन अमु उच्चरागे क्रिस्पी बेबी कॉर्न सेमगे तौबने अदो सिदा इना मैम कअगा लैरे अदुदी हौजिक अमुक सेम हौरगे इसिंग से सौरे अदो ऐ सिदा थुम खिदंग हापिंजरगे यामदि हापो अदुगा सिगी इना साइ कअगा थमबसी बेबी कॉर्न मई से अमुक सिदा हापिंजरगे Foi num di pok sade ba na ngasi baby corn si pulap seme. ऐसे इसिंग खिदंग वाट ले कइनो सि खिदंग हापता यारा अदो से इसिंग खरा हापजागरे अदो सिसि मई से मीडियम दा तौरगा मिनिट मंगा फुटतोइने मिनिट मंगा फारे अदो आइगी सिसे मही से चिथोखरागे अदुगा सिगी से इंदा हला मतुंगदा अमोक कई हापगा अमोक तोतोइने सिसे हाना अखोना सुमाइना फजना हाना तोचरगे दुगा सी कइनोने सिंगा चनमगा सिसे सो हापेने सि तोटपसिदा अदुगा सिसिदा इसिंग खिदंग खतंग मिंगी इसिंग खिदंग हापके सिदगी से लाइट ब्राउन ओइबदो अदुगा ताउदोइने सिदा लैरे हजिकी बेबी कॉर्न ताउबदो सि ताउबदो इजरे इजरगे सिसे मचू से खरा ngang हजिक चनमगा सिंगा से दोदि हजिक सिगी तिलौ से ina चाउना कपनि सिसे हापसिनजरगे अरुगा सिगी कैप्सिकम सिसो arang ai khong le adu ubai black pepper ne na mugo kharaga hapage mugo yandi haparoge soya sauce ne
टोमेटो केचप स्पून अनि अमा चिली सॉस स्पून अनि अमा हाप्चरगे विनेगर की महत्व चंपरा मही ओइना हाप्चरगे सिसिना कॉर्न फ्लोर दो ओइना स्पून अमतंग काय मो हापने सिसि हाप्सलगा ngатang सौगलगे असा तावबसि हाप्सिनजरगे हुजिसि अमा सौरा अमिनको ꯑꯩꯁꯦ ꯃꯨꯜꯂꯦ ꯃꯌꯥꯝ ꯑꯗꯨꯗꯤ ꯂꯣꯏꯁꯤꯟꯖꯔꯒꯦ ꯀ꯭ꯔꯤꯁꯄꯤ ꯕꯦꯕꯤ ꯀꯣꯔꯟꯗꯨ ꯁꯤꯗ ꯂꯩꯖꯔꯦ ꯑꯗꯨꯒ ꯉꯁꯥꯏꯒꯤ ꯄꯣꯛꯇꯣ ꯑꯗꯨꯅ ꯁꯤꯗ ꯂꯩꯖꯔꯦ ꯉꯁꯤ ꯑꯩꯈꯣꯏ ꯆꯥꯗꯣꯏꯁꯦ ꯀꯩꯅꯣꯅꯦ ꯑꯩ ꯏꯅꯨꯡꯗꯤ ꯄꯣꯛ ꯆꯥꯗꯕꯅꯤꯅꯀꯣ ꯑꯩ ꯄꯣꯛ ꯑꯆꯥꯏ ꯁꯦꯝꯈꯤꯕꯗꯣ ꯑꯅꯤꯗꯣ ꯑꯃꯅ ꯑꯩꯅ ꯆꯥꯔꯦ ꯑꯃꯅ ꯑꯩꯈꯣꯏ ꯗꯥꯅ ꯆꯥꯔꯦ ꯑꯗꯨꯒ ꯁꯤ ꯆꯧꯃꯤꯟꯁꯤꯒ ꯑꯗꯨꯒ ꯁꯤꯅ ꯏꯅꯨꯡ ꯆꯥꯗꯕꯅꯤꯅ ꯑꯩꯅ ꯀꯩꯅꯣ ꯁꯦꯝꯕꯅꯦ ꯕꯦꯕꯤ ꯀꯣꯔꯟꯗꯣ ꯀ꯭रिꯁꯄꯤ ꯑꯗꯣ ꯁꯤꯗꯤ ꯑꯗꯣ ꯄꯨꯟꯅ ꯑꯩꯒꯤꯅ ꯆꯥꯔꯅꯤ ꯁꯤꯗ ꯀꯩꯅꯣ ꯃꯦꯒꯤ ꯍꯧꯖꯔꯦ ꯑꯩꯅ ꯍꯋꯥꯏ ꯊ꯭ꯔꯥꯛꯅꯦ ꯕꯣꯛꯁ ꯑꯣꯏꯅ ꯍꯥꯞꯄꯒ ꯌꯦꯔꯨꯝ ꯑꯐꯨꯠꯄ ꯑꯃꯁꯨ ꯌꯥꯎꯖꯔꯦ ꯑꯗꯣ ꯑꯗꯨꯗꯤ ꯁꯤꯒ ꯆꯥꯕ ꯆꯥꯕ ꯍꯧꯔꯁꯤ ꯍꯧꯔꯒꯦ ꯆꯥꯕꯩ ꯃꯃꯥꯡꯗ ꯁꯨꯝ ꯀꯨꯏꯅ ꯐꯝꯕꯁꯤꯀꯣ ꯍꯦꯛꯇ ꯑꯩꯗꯤ ꯃꯦꯒꯤꯁꯤ ꯃꯍꯤ ꯌꯥꯎꯔ ꯉꯝꯗꯦꯕ ꯇꯧꯕꯅ ꯍꯩꯅꯕ ꯑꯗꯨꯏ ꯃꯍꯤ ꯇꯤꯟ ꯑꯣꯏꯅ ꯍꯦꯛꯇ ꯍꯥꯞꯄ ꯇꯧꯖꯩ ꯌꯣꯠꯄꯗꯣ ꯌꯨꯝꯒꯤꯗꯤ ꯁꯤ ꯀꯩꯁꯨ ꯀꯥꯏꯗꯦ ꯑꯗꯨꯝ ꯐꯣꯛꯅ ꯑꯗꯨꯝ ꯊꯤꯜꯂ ꯆꯥꯔꯛꯑꯁꯨ ꯑꯪ ꯍꯥꯎꯃꯟꯗꯅ ꯑꯕꯦꯝ ꯃꯍꯥꯎ ꯀꯃꯥꯏꯅ ꯇꯧ ꯍꯥꯎꯋꯦ ꯑꯁꯤꯒꯤ ꯀ꯭ꯔꯤꯁꯄꯤ ꯕꯦꯕꯤ ꯀꯣꯔꯟꯁꯦ ꯑꯩꯅ ꯃꯄꯥꯟꯗ ꯆꯥꯔꯀꯥꯟꯗ ꯆꯥꯕꯅꯦꯕ ꯑꯗꯨꯒꯤ ꯍꯥꯎꯋꯦ ꯈꯟꯈꯤꯕ ꯑꯗꯨꯒꯤ ꯁꯦꯝꯃꯒ ꯆꯥꯒꯦ ꯇꯧꯕꯩ ꯅꯍꯥꯟ ꯂꯩꯔꯛꯄꯅꯦ ꯁꯤ ꯀꯣꯔꯟꯁꯦ ꯕꯦꯕꯤ ꯀꯣꯔꯟꯁꯦ ꯃꯌꯥꯝ ꯃꯄꯥꯟꯗꯩ ꯉꯥꯛꯇ ꯆꯥꯗ꯭ꯔꯒꯁꯨ ꯌꯨꯝꯗ ꯍꯩꯔꯒꯗꯤ ꯑꯗꯨꯝ ꯅꯣꯡ ꯐꯥꯗꯣꯛꯁꯨ ꯆꯥꯕꯤꯕ ꯌꯥꯏꯀꯣ ꯁꯦꯝꯖꯔꯒ ꯏꯁꯥꯅ ꯁꯦꯝꯃ ꯆꯥꯖꯕꯩꯁꯨ ꯅꯨꯡꯉꯥꯏ ꯑꯁꯤ ꯑꯩꯈꯣꯏ ꯑꯕꯦꯝ ꯁꯦꯝꯕꯁꯦ ꯑꯗꯨꯝ ꯍꯥꯎꯋꯦ ꯃꯄꯥꯟꯒꯤꯅ ꯀꯩꯁꯨꯝ ꯍꯦꯟꯕ ꯅꯠꯇꯦꯕ ꯍꯣꯏ ꯄꯣꯠ ꯆꯩꯗꯨ ꯂꯩꯔ ꯑꯗꯨꯝ ꯊꯝꯃꯗꯤꯀꯣ ꯏꯟꯁꯥꯡ ꯍꯩꯔꯗꯤ ꯆꯥꯅꯤꯡ ꯃꯇꯝ ꯆꯥ ꯌꯥꯏꯗꯅ ꯕꯟ ꯕ꯭ꯂꯣꯀꯦꯠ ꯀꯩꯀꯩ ꯑꯁ ꯄꯣꯛꯁꯤꯗꯤꯀꯣ ꯊꯥꯡꯅ ꯂꯦꯟꯗ꯭ꯔꯗꯤ ꯌꯥꯔꯣꯏ ꯈꯨꯠꯅ ꯄꯥꯏꯔ ꯆꯥꯕ꯭ꯔꯥ ꯑꯃ ꯈꯨꯠꯅ ꯄꯥꯏꯔ ꯆꯥꯔꯣ ꯔꯦꯁꯇꯣꯔꯦꯟ ꯅꯠꯇꯕꯅꯤꯅ ꯀꯩꯁꯨꯝ ꯀꯥꯏꯗꯦꯕ ꯇꯥꯔꯦ ꯄꯣꯛꯇꯣ ꯐꯖꯅ ꯎꯗ꯭ꯔꯦ ꯉꯁꯥꯏ ꯃꯃꯥꯅ ꯎꯠꯈ꯭ꯔꯕꯗꯨꯅꯦ ꯁꯤꯁꯦ ꯄꯨꯡ ꯑꯃ ꯆꯪꯉꯒ ꯊꯣꯡꯕꯅꯦ ꯉꯁꯥꯏꯗꯣ ꯑꯗꯣ ꯃꯍꯥꯎꯁꯤ ꯑꯝꯇ ꯌꯦꯡꯒꯦ ꯆꯥꯗꯣꯏꯔꯣ ꯅꯪ ꯉꯁꯥꯏꯗꯩ ꯍꯥꯎꯋꯦ ꯍꯥꯎꯁꯤ ꯍꯥꯎꯋꯦ ꯄꯣꯛꯁꯦ ꯑꯗꯣ ꯃꯣꯏꯒꯤ ꯀꯨꯀꯤꯡ ꯋꯥꯏꯟꯗꯣ ꯑꯗꯣ ꯍꯥꯞꯄꯗꯤ ꯍꯦꯟꯅ ꯍꯥꯎꯗꯣꯏꯅꯦ ꯑꯗꯨ ꯂꯩꯇꯕꯩ ꯍꯥꯞꯇ꯭ꯔꯦ ꯑꯗꯨꯝ ꯃꯊꯪ ꯑꯇꯣꯞꯄ ꯁꯣꯁꯀꯁꯨ ꯊꯣꯡꯕꯒꯤ ꯁꯦꯝꯒꯦ ꯑꯗꯨꯝ ꯀꯥꯟꯗꯗꯤ ꯁꯨꯅꯉꯥꯏ ꯍꯥꯞꯄꯉꯥꯏ ꯍꯥꯟꯅ ꯂꯣꯏꯅꯃꯛ ꯂꯩꯔ ꯊꯝꯃꯒꯦ ꯑꯩꯗꯤ ꯃꯦꯒꯤ ꯀꯩꯀꯩ ꯆꯥꯔꯁꯨ ꯃꯅꯥ ꯃꯁꯤꯡ ꯌꯥꯝ ꯍꯥꯞꯄ ꯇꯧꯕꯗ ꯍꯥꯎꯋꯦ ꯑꯗꯨꯅ ꯃꯅꯥ ꯃꯁꯤꯡ ꯃꯌꯥꯝ ꯍꯥꯞꯆꯤꯟꯖꯔꯦ ꯆꯧꯁꯤꯗꯤ ꯍꯧꯕꯗꯣ ꯎꯠꯈꯤꯗ꯭ꯔꯦ ꯆꯧꯁꯤꯗꯤ ꯑꯗꯨꯝ ꯏꯆꯝ ꯆꯝꯅ ꯐꯨꯠꯂꯦ ꯑꯗꯨꯒ ꯉꯁꯥꯏ ꯑꯩꯅ ꯁꯤꯒꯤ ꯄꯣꯛꯀꯤ ꯇꯧꯕꯒꯤ ꯑꯃ ꯃꯅꯤꯡꯗ ꯄꯦꯁ ꯂꯦꯡꯕꯗꯣ ꯑꯗꯨꯏꯗꯣ ꯃꯥꯏ ꯀꯦꯞꯁꯨꯜꯒꯤ ꯊꯥꯎ ꯊꯣꯛꯄꯗꯣ ꯑꯗꯨ ꯍꯩꯗꯣ ꯈꯤꯇꯪ ꯆꯤꯊꯣꯛꯈ꯭ꯔꯒ ꯃꯅꯤꯡꯒꯤ ꯂꯩꯍꯧꯕ ꯁꯔꯨꯛꯇꯣ ꯑꯗꯨꯏꯗꯨꯒ ꯁꯤ ꯐꯨꯠꯄꯁꯦ ꯑꯁꯤꯒ ꯍꯥꯏꯐꯦꯠꯇꯪ ꯉꯧꯕ ꯈꯛꯇꯅꯤ ꯀꯩꯝ ꯍꯥꯞꯇꯦ ꯑꯗꯨꯝ ꯍꯥꯎꯋꯦ ꯉꯁꯥꯏ ꯁꯣꯁꯇꯩ ꯀꯩꯗꯩ ꯂꯣꯏ ꯌꯥꯎꯖꯔꯃꯤꯅ ꯑꯩꯁꯨ ꯇꯦꯁ ꯇꯧꯋꯦ ꯍꯥꯏꯕ ꯑꯩ ꯃꯅꯝ ꯃꯁꯤꯡ ꯌꯥꯝꯕꯩ ꯍꯥꯞꯄꯤꯗ ꯍꯥꯎꯋꯦ ꯀꯦꯞꯁꯨꯜ ꯊꯣꯠ ꯊꯣꯠ ꯂꯥꯎꯋꯦ ꯑꯩꯁꯦ ꯄ꯭ꯂꯦꯠꯁꯦ ꯑꯃꯨꯕꯗ ꯍꯥꯞꯄꯦ ꯃꯁꯛꯁꯤꯁꯨ ꯃꯨꯕꯅ ꯉꯁꯤꯗꯤ ꯑꯃꯨꯛ ꯎꯗꯔꯦ ꯐꯖꯅ
ꯃꯥ ꯆꯥꯒꯦ ꯇꯧꯔ ꯇꯥꯁꯤꯟꯒꯔꯦ ꯑꯩꯈꯣꯏ ꯁꯤꯗ ꯉꯁꯥꯏ ꯅꯣꯡ ꯈꯨꯀꯜ ꯑꯃ ꯀꯟꯅ ꯇꯥꯒꯤ ꯉꯁꯤꯗꯤ ꯕꯔꯖꯔ ꯍꯥꯏꯕ ꯕꯖꯔ ꯈꯣꯡꯉ ꯇꯥꯕ ꯇꯥꯕꯗꯣ ꯇꯥꯔꯝꯗꯧꯕ ꯃꯥꯜꯂꯦ ꯌꯨꯝ ꯀꯟꯕ ꯑꯃꯈꯛ ꯉꯁꯥꯏ ꯈꯣꯡꯒꯤ ꯇꯥꯔꯝꯅꯤꯌꯦ ꯏꯅꯨꯝ ꯑꯁ ꯅꯨꯡꯉꯥꯏꯕꯤꯗꯦ ꯌꯥꯝ ꯍꯥꯎꯕꯁꯤꯕꯨ ꯆꯥꯗꯣꯏꯁꯦ ꯍꯥꯟꯅ ꯂꯣꯏ ꯀꯛꯊꯣꯛꯑꯦ ꯑꯩꯁꯤ ꯅꯠꯇ꯭ꯔꯗꯤꯀꯣ ꯑꯃꯃꯝ ꯀꯛꯆꯧꯕꯁꯦ ꯍꯣꯔꯦꯟ ꯑꯃ ꯁꯥꯗꯣꯏꯕ ꯀꯥꯟꯗ ꯉꯥꯏꯕ ꯋꯥꯏ ꯑꯩꯅ ꯉꯁꯥꯏ ꯀꯩꯅꯣ ꯊꯣꯡꯕ ꯑꯣꯛꯇꯣ ꯀꯤꯂꯣ ꯃꯈꯥꯏꯃꯨꯛꯅꯦꯕ ꯑꯗꯣ ꯑꯃꯗ ꯄꯋꯥꯏ ꯆꯥꯡ ꯑꯩꯅ ꯆꯥꯎꯅ ꯑꯣꯏꯅ ꯊꯣꯡꯒꯦ ꯇꯧꯋꯦ ꯆꯥꯎꯅ ꯀꯛꯍꯜꯂꯛꯄ ꯑꯁ ꯑꯩꯗꯤ ꯂꯣꯏꯁꯤꯜꯂꯛꯀꯗ꯭ꯔꯥ ꯀꯦꯞꯁꯨꯜꯁꯤꯗꯤ ꯌꯣꯡ ꯂꯩꯊꯣꯛꯑꯦ ꯂꯩꯊꯣꯛꯑꯦ ꯑꯁꯦꯡꯕꯗꯤ ꯀꯦꯞꯁꯨꯜ ꯑꯅꯤ ꯑꯍꯨꯝ ꯆꯥꯔ ꯂꯩꯊꯣꯛꯄꯅꯤ ꯉꯁꯤꯗꯤ ꯐꯅꯌꯥꯝ ꯆꯥꯁꯤꯟꯈ꯭ꯔꯦ ꯑꯗꯣ ꯑꯃ ꯅꯣꯏꯅ ꯍꯦꯛ ꯆꯥꯕ ꯔꯦꯁꯇꯨꯔꯦꯟꯗꯣ ꯃꯨꯝꯕꯩꯒꯤ ꯀꯌꯥ ꯊꯣꯛꯀꯅꯤ ꯑꯃꯅꯅꯦ ꯃꯣꯏ ꯄꯤꯁ ꯃꯔꯤ ꯍꯥꯞꯄꯤꯗꯅ ꯑꯗꯣ ꯈꯤꯇꯪꯗꯤ ꯍꯟꯊꯅꯤ ꯃꯣꯏꯗꯣ ꯃꯔꯤ ꯁꯨꯕꯅꯤꯅ ꯃꯔꯤꯁꯨꯑꯁꯨꯀꯣ ꯈꯤꯇꯪ ꯍꯟꯊꯗꯧ ꯃꯥꯜꯂꯦ ꯍꯟꯊꯅꯤ ꯍꯥꯏꯗꯤ ꯅꯣꯏ ꯆꯥꯏꯁꯤꯗꯩ ꯑꯩꯈꯣꯏ ꯆꯥꯁꯤꯗꯩ ꯈꯤꯇꯪꯗꯤ ꯍꯟꯊꯅꯤ ꯃꯣꯏꯅ ꯄꯤꯛꯄ ꯍꯦꯟꯕꯩ ꯍꯥꯎꯕꯅꯦ ꯑꯗꯨꯏꯗꯣ ꯕ꯭ꯂꯦꯛ ꯕꯤꯟ ꯁꯣꯁꯀ ꯇꯧꯕꯗꯣ ꯑꯗꯨ ꯌꯥꯝ ꯍꯥꯎꯋꯦ ꯑꯗꯣ ꯃꯊꯪꯗꯤ ꯕ꯭ꯂꯦꯛ ꯕꯤꯟ ꯁꯣꯁꯇꯨ ꯂꯩꯒꯦ ꯑꯗꯨꯒ ꯑꯃꯨꯛ ꯁꯦꯝꯒꯦ ꯏꯃꯥ ꯀꯦꯞꯁꯨꯜꯁꯦ ꯁꯨꯝ ꯂꯩꯊꯣꯛꯂꯛꯑꯦ ꯑꯩ ꯃꯀꯨꯁꯤ ꯊꯣꯠ ꯂꯥꯎꯋꯦ ꯄꯨꯡ ꯑꯃ ꯑꯣꯝꯃꯒ ꯁꯧꯍꯜꯂ ꯊꯝꯕꯅꯤꯅꯀꯣ ꯔꯦꯁꯇꯨꯔꯦꯟꯒꯤꯗꯣ ꯀꯅꯥꯅ ꯍꯥꯎ ꯍꯦꯟꯕꯅꯣ ꯑꯗꯣ ꯑꯩ ꯕ꯭ꯂꯦꯛ ꯕꯤꯟ ꯁꯣꯁꯁꯦ ꯄꯥꯝꯃꯦ ꯑꯥꯒꯤ ꯃꯨꯝꯕꯩꯒꯤꯗꯣ ꯑꯗꯨ ꯍꯥꯎꯋꯦ ꯑꯗꯨꯅ ꯈ꯭ꯋꯥꯏ ꯍꯥꯎꯋꯦ ꯍꯧꯖꯤꯛ ꯃꯐꯝꯗꯨꯗꯤ ꯄꯣꯠ ꯑꯇꯩꯁꯨ ꯂꯣꯏ ꯍꯥꯎꯋꯦꯀꯣ ꯐ꯭ꯔꯥꯏ ꯔꯥꯏꯁꯇꯩ ꯆꯤꯛꯀꯟꯗꯩ ꯀꯩꯗꯩ ꯃꯃꯤꯡ ꯀꯩ ꯍꯥꯏꯈꯔꯦ ꯆꯩꯅꯥ ꯕꯦꯜꯂꯤ ꯍꯥꯏꯕ꯭ꯔꯥ ꯆꯥꯏꯅꯥ ꯕꯦꯜꯂꯤ ꯍꯥꯏꯒꯨꯝ ꯇꯥꯏ ꯃꯨꯝꯕꯩꯗ ꯋꯥꯔꯂꯤꯗꯀꯣ ꯆꯩꯅꯥ ꯕꯦꯜꯂꯤ ꯍꯥꯏꯕ ꯑꯃ ꯂꯩꯕꯅꯦ ꯃꯌꯥꯝ ꯃꯨꯝꯕꯩꯗ ꯂꯩꯕ ꯑꯗꯨꯏꯗꯣ ꯑꯃꯨꯛꯇꯪ ꯇ꯭ꯔꯥꯏ ꯇꯧꯕꯤꯌꯣ ꯑꯗꯨꯒꯤ ꯕ꯭ꯂꯦꯛ ꯕꯤꯟ ꯁꯣꯁꯀꯤ ꯄꯣꯛ ꯔꯤꯞꯁꯇꯣ ꯑꯗꯨ ꯌꯥꯝ ꯍꯥꯎꯕꯅꯦ ꯌꯥꯝ ꯍꯥꯎꯋꯦ ꯍꯥꯏ ꯑꯩ ꯑꯩꯅꯀꯣ ꯆꯥꯔꯝꯃꯅ ꯑꯩꯅ ꯃꯐꯝ ꯑꯇꯣꯞꯄꯁꯨ ꯃꯌꯥꯝ ꯆꯥꯔꯛꯑꯦꯀꯣ ꯁꯤꯗꯁꯨ ꯆꯥꯕꯗꯣ ꯑꯩꯗꯤ ꯑꯗꯨꯃꯥꯏꯅ ꯃꯣꯏꯒꯤ ꯍꯩ ꯍꯥꯎꯕꯗꯤ ꯑꯃꯨꯛ ꯊꯛꯆꯜꯂꯒꯦ ꯌꯥꯎꯗꯔꯤ ꯑꯩꯅ ꯈꯪꯗꯦꯀꯣ ꯑꯗꯣ ꯑꯩꯅ ꯁꯣꯁꯇꯨ ꯑꯩꯅ ꯌꯥꯝ ꯄꯥꯝꯕ ꯁꯣꯁ ꯑꯣꯏꯕꯩꯔꯗꯤ ꯈꯪꯗꯦ ꯑꯗꯣ ꯑꯩꯈꯣꯏꯗꯥꯁꯨ ꯍꯥꯎꯋꯦꯗꯤ ꯍꯥꯏ ꯑꯗꯨ ꯌꯥꯝ ꯍꯥꯎꯋꯦ ꯑꯝꯇꯪ ꯇ꯭ꯔꯥꯏ ꯇꯧꯕꯤꯌꯨ ꯕ꯭ꯂꯦꯛ ꯕꯤꯟ ꯁꯣꯁꯀꯤꯗꯀꯣ ꯀꯩꯅꯣ ꯄꯣꯛ ꯔꯤꯞꯁꯇꯣ ꯍꯧꯖꯤꯛꯀꯤ ꯆꯩꯅꯥ ꯕꯦꯜꯂꯤ ꯍꯥꯏꯁꯦ ꯄꯣꯛꯇꯨꯗꯤ ꯆꯥꯗꯕꯅꯤꯅ ꯈꯪꯗꯦ ꯑꯩ ꯂꯣꯏꯔꯦ ꯄꯣꯛꯇꯨꯗꯤ ꯆꯥꯗꯕꯅꯤꯅ ꯈꯪꯗꯦ ꯑꯇꯩꯗꯨꯗꯤ ꯑꯗꯨꯝ ꯍꯥꯎꯋꯦꯗ ꯆꯤꯛꯀꯟ ꯑꯗꯩ ꯐꯤꯁ ꯐ꯭ꯔꯥꯏ ꯔꯥꯏꯁ ꯀꯩꯀꯩ ꯐꯪꯕꯉꯩꯗꯣ ꯂꯣꯏ ꯍꯥꯎꯋꯦ ꯑꯗꯣ ꯑꯩ ꯁꯤ ꯄꯣꯛ ꯁꯨꯃꯩ ꯃꯇꯠꯁꯦ ꯁꯤꯁꯦ ꯀꯣꯟꯅ ꯆꯥꯔꯒꯦ ꯀꯦꯞꯁꯨꯜ ꯍꯜꯂꯛꯑꯕ ꯂꯥꯛꯑꯦ ꯀꯦꯞꯁꯨꯜ ꯂꯥꯛꯑꯦ ꯍꯥꯟꯅ ꯀꯦꯞꯁꯨꯜ ꯃꯇꯨꯝ 3ꯒ ꯆꯥꯗꯤ ꯌꯥꯝ ꯂꯤꯊꯣꯛꯄꯅꯦ ꯉꯁꯤ ꯌꯥꯝ ꯆꯥꯁꯤꯟꯈ꯭ꯔꯦ
ꯈ꯭ꯔꯤꯁꯄꯤꯁꯤꯗꯤ ꯑꯩꯅ ꯂꯣꯏꯁꯜꯂꯦ ꯑꯌꯥꯝꯕ ꯊꯣꯛꯄ ꯊꯥꯡꯒꯠꯂꯛꯑꯦ ꯋꯥ ꯑꯃꯅꯦ ꯑꯗꯨ ꯃꯌꯥꯝ ꯑꯩ ꯃꯩꯁꯦ ꯉꯥꯏꯍꯥꯛ ꯂꯩꯔꯒ ꯕ꯭ꯔꯦꯛ ꯄꯤꯔ ꯆꯥꯔꯁꯦ ꯃꯩꯁꯦ ꯊꯥꯎꯔ ꯑꯩ ꯂꯤꯠꯄꯅ ꯌꯥꯗ꯭ꯔꯦ ꯑꯗꯨꯗꯤ ꯏꯪꯂꯤꯁ ꯑꯪ ꯁꯤꯁꯦ ꯑꯗꯨ ꯃꯥꯏ ꯑꯁꯦꯡꯕꯗꯤ ꯏꯅꯨꯝ ꯑꯣꯟꯊꯣꯛꯑꯦ ꯄꯣꯛ ꯆꯥꯗꯕꯒꯤ ꯑꯩꯅ ꯁꯤꯁꯦ ꯍꯧꯕꯅꯦꯕꯀꯣ ꯑꯗꯨꯅ ꯑꯗꯨꯝ ꯑꯌꯥꯝꯕ ꯑꯩꯅ ꯆꯥꯁꯤꯟꯖꯈꯔꯦ ꯆꯥꯁꯤꯟꯈꯔꯦ ꯇꯪꯈꯥꯏ ꯑꯃ ꯑꯗꯨ ꯄꯨꯡꯉꯥ ꯀꯣꯟꯅ ꯆꯥꯔꯒꯦ ꯁꯤꯁꯨ ꯌꯥꯝ ꯆꯥꯁꯤꯟꯕꯗꯣ ꯑꯗꯣ ꯉꯝꯗꯔꯦ ꯉꯁꯤꯒꯤꯗꯤ ꯃꯌꯥꯝ ꯑꯩꯈꯣꯏꯅ ꯍꯧꯕꯁꯨ ꯍꯥꯞꯆꯒꯩꯗꯣ ꯃꯌꯥꯝꯁꯨ ꯌꯨꯝꯗ ꯇ꯭ꯔꯥꯏ ꯇꯧꯔ ꯑꯝꯇ ꯌꯦꯡꯕꯤꯌꯨ ꯑꯗꯣ ꯌꯥꯝꯅ ꯍꯥꯎꯋꯤ ꯑꯗꯨꯏ ꯍꯥꯏꯖꯕꯅꯦ ꯇ꯭ꯔꯥꯏ ꯇꯧꯔꯒ ꯑꯝꯇ ꯆꯥꯔꯒ ꯌꯦꯡꯕꯤꯌꯨ ꯑꯗꯨꯒ ꯁꯤꯁꯤꯁꯨ ꯌꯥꯝꯅ ꯍꯥꯎꯋꯦ ꯔꯦꯁꯇꯨꯔꯦꯟꯗ ꯑꯩꯅ ꯆꯥꯕꯗꯣ ꯑꯗꯨꯗꯩ ꯀꯩꯁꯨꯝ ꯇꯥꯗꯦ ꯑꯗꯨꯝ ꯑꯗꯨꯒ ꯃꯥꯟꯅꯅ ꯍꯥꯎꯋꯦ ꯍꯥꯏꯇꯥꯔꯦ ꯑꯗꯨꯅ ꯃꯌꯥꯝꯁꯨ ꯇ꯭ꯔꯥꯏ ꯇꯧꯕꯤꯌꯨ ꯁꯤ ꯍꯥꯏꯔꯒ ꯉꯁꯤꯒꯤꯗꯤ ꯑꯩꯈꯣꯏ ꯆꯥꯕꯁꯤ ꯃꯇꯥꯡ ꯁ꯭ꯋꯥꯏ ꯂꯣꯏꯁꯤꯟꯖꯔꯒꯦ ꯃꯌꯥꯝ ꯃꯊꯪꯒꯤ ꯚꯤꯗꯤꯑꯣꯗ ꯑꯃꯨꯛ ꯊꯦꯡꯅꯔꯁꯦ ꯑꯩꯈꯣꯏꯕꯨ ꯁꯞꯄꯣꯔꯠ ꯇꯧꯕꯤꯌꯣ ꯅꯨꯡꯁꯤꯕꯤꯌꯣ ꯑꯗꯨꯝ ꯇꯧꯔ ꯂꯩꯕꯤꯌꯣ ꯁꯞꯄꯣꯔꯠ ꯕꯥꯏ ꯕꯥꯏ